Ibudo margin ga mari lenan video ma khak semjagada ba haita ai ibudo margin je kadai de ibudo margin je thongni ge haiba matam da kai kai polam chairam changani haiba na ching yengan jagada ba haita ado makha ta ba video mu yemina jime Uchari basi ibudo margin gi mamine asida khogi ibudo margin ji gi khogi thoburel ga khoi ibudo margin ji ga mari leina na kari um khara sum khangmina ji ka oza khogi ibudo margin je khoi salai cha sing ji na khogi kari gi damakta khoi thongni ga dawri bano amadi khoi ibudo margin ji gi khogi matik mayai amadi khoi ibudo margin je masi thongni gi haiba matamda magi polam chairam loinana ikhogi ibudo margin ji karamba matamda akhogi harau mathoi kai habase asi matang solok khara sum khangjaning bai ta hana ozagi minga namta hai sanal sam braja bihari hoi joy hingang awai kai to kini ai khoi ibudo margin asi layam pono ki kwai digi wayen bisa chathariba kwai digi athoiba mayai lepa do margin ni haina ko di ahlam sin ta pirami wayel so li pa di ba pai di mapung wa lai se mahakna punama magi iho sana mai di lango waina karimu matamda punama sigi apata punama ko mahakna wayel bisa se tawi haina ai pai di mati mayai le ba do ri magi kano di ko di mayorel su oi mayorel ha di ko di ana la yang madi maramda ko di hena kang hayaba hoi adugumba shora mani han hoi aduga oja mai harau mathoi ka ba matam ji karam kan harau mathoi kai ba ji koi kalen gi thitiya nimitagi harau mathoi ka ba haujagani hoi adubu magi aikoina jaga sida di koi harau mathoi ka de ungang da magi harau pam lai masledagi lai kau khalaga aikoina nimitara ni hoi natraga mapani aikoina harau mathoi kai hantak su kalen gi thitiya nimitagi haugani aduga oja amana ne akogi ibudo margin ji thongni gi haiba matamda akogi kai polam chairam ni chang haidi akoina akoi khangdriba akogi akoi salai cha sing jina akoi ibudo margin akoi hengang de leba ibudo margin ji thongni gi na lakpa matamda polam chairam jo ja kai pairakan aikoina masigi do margin ji thongni ba matamda sina pami haiba posakti laite isa gi katpiningba polam singdu tangai phadana akoina seng kara haibi batare tangai phadana changba polam di haijara gadi hai lai thara seng khara adi athen pot khara simadi pubira gadi khwaidagi phailena khanjai sigi matungda makha tabada akoina kangjai kanghu katbi ba yai adagi magi phijol punamak hongbi ba yai hongbi ba bedi magi phijol ibudo silai di se ishol magi ni ko ibudo haiba ma iben daw haiba ma ipu haiba ma ibok haiba ma ya namba ubidi ba sakam ji ibudo ma jingni laki oi kogi oi sida lei je ibudo ma jingni oi mathangda ma lei ba ji event thau sina magi loine bini event thau sina ada phi hongi se oidora mathakta khara awam ga leja event thau pu lai ma kawi magi loine bini hoi asigi mathangda ama lai ko maninda hoi koi e pa makara event thau ge maning sina asina magi macha nu pa to lang ko bani adu asigi mathangda kwai awam kwai la sa ama lai ko asi magi ipu gi loina bi nong thel lai ma kawi hoi
ꯂꯩ ꯃꯥꯒꯤ ꯃꯣꯏꯒꯤ ꯐꯦꯃꯤꯂꯤꯅꯤꯀꯣ ꯁꯦ ꯍꯣꯏ 이부ꯗꯧ ꯂꯩꯔꯦ ꯃꯥꯒꯤ ꯂꯣꯏꯅꯕꯤ ꯂꯩꯔꯦ ꯍꯣꯏ ꯃꯆꯥꯅꯨꯄꯥ ꯂꯩꯔꯦ ꯍꯣꯏ ꯂꯥꯁ ꯋꯥꯟꯁꯤꯅ ꯑꯩꯈꯣꯏ ꯃꯥꯒꯤ ꯃꯃꯧ ꯅꯨꯄꯤꯅꯤꯀꯣ ꯍꯣꯏ ꯑꯩꯈꯣꯏ ꯃꯔꯤꯅꯤ ꯍꯧꯖꯤꯛ ꯂꯩꯔꯤꯕꯁꯦ ꯍꯣꯏ ꯃꯣꯏꯒꯤ ꯆꯞ ꯆꯥꯕ ꯍꯣꯏ ꯀꯩꯅꯣ ꯂꯩꯇꯦ ꯀꯠꯄꯤꯅꯤꯡꯕ ꯈꯨꯗꯤꯡꯃꯛ ꯀꯠꯄꯤꯕ ꯌꯥꯏ ꯀꯅꯥꯒꯨꯝꯕꯅ ꯁꯒꯣꯜ ꯀꯠꯂꯤ ꯍꯣꯏ ꯀꯅꯥꯒꯨꯝꯕꯅ ꯐꯤꯖꯣꯜ ꯍꯣꯜꯂꯤ ꯍꯣꯏ ꯀꯅꯥꯒꯨꯝꯕꯅ ꯀꯥꯡꯖꯩ ꯀꯥꯡꯍꯨ ꯀꯠꯂꯤ ꯍꯣꯏ ꯁꯨꯃꯥꯏꯅ ꯃꯥꯒꯤ ꯅꯤꯡꯕ ꯄꯨꯝꯅꯃꯛ ꯇꯧꯔꯒ ꯃꯁꯤꯗꯩꯗ ꯑꯩꯈꯣꯏꯒꯤ ꯙꯥꯔꯥ ꯅꯥꯔꯥ ꯄꯥꯄꯥꯔꯤ ꯅꯤꯕ ꯑꯗꯨꯒꯨꯝꯕ ꯂꯩꯇꯕꯒꯤꯁꯨ ꯑꯗꯨꯝ ꯅꯤꯅꯩ ꯍꯣꯏ ꯑꯗꯩ ꯑꯅꯥ ꯑꯌꯦꯛꯀꯤꯁꯨ ꯃꯔꯨꯑꯣꯏꯅ ꯅꯤꯅꯩ ꯍꯣꯏ ꯄꯨꯝꯅꯃꯛ ꯑꯗꯒꯤ ꯃꯍꯩ ꯃꯁꯤꯡꯒꯤ ꯊꯥꯛꯇꯁꯨ ꯈ꯭ꯋꯥꯏꯗꯒꯤ ꯑꯋꯥꯡꯕ ꯂꯝꯕꯦꯜ ꯆꯠꯅꯅꯕ ꯅꯤꯔꯒ ꯑꯗꯒꯤ ꯑꯩꯈꯣꯏꯒꯤ ꯃꯥꯏ ꯄꯥꯛꯅꯅꯕꯒꯤ ꯂꯝꯕꯦꯜꯗ ꯀꯣ ꯍꯣꯏ ꯏꯂꯦꯛꯁꯟꯒꯤ ꯃꯇꯝꯗ ꯍꯣꯏ ꯀꯦꯟꯗꯤꯗꯦꯠ ꯃꯌꯥꯝ ꯑꯃ ꯁꯤꯗ ꯈꯣꯏꯔꯝꯕ ꯂꯥꯛꯏ ꯍꯣꯏ ꯑꯗꯨꯒ ꯃꯥꯏ ꯄꯥꯛꯈꯤꯕ ꯀꯌꯥꯃꯔꯨꯝ ꯌꯥꯎꯈ꯭ꯔꯦ ꯍꯧꯖꯤꯛ ꯍꯣꯏ ꯍꯧꯖꯤꯛ ꯑꯩꯈꯣꯏꯒꯤ ꯀꯦꯟꯗ꯭ꯔꯁꯤꯒꯤ ꯆꯤꯐ ꯃꯤꯅꯤꯁꯇꯔ ꯑꯣꯏꯕꯤꯔꯤꯕ ꯏꯚꯟ ꯕꯤꯔꯦꯟ ꯃꯁꯥꯃꯛ ꯍꯣꯏ ꯑꯗꯒꯤ ꯃꯥꯅ ꯅꯤꯡꯖꯕ ꯃꯥꯒꯤ ꯋꯥꯈꯜꯗ ꯄꯣꯛꯂꯛꯄꯗꯨꯒ ꯃꯥꯅ ꯀꯠꯆꯔꯤꯕꯗꯨꯒ ꯇꯧꯔꯒ ꯃꯥꯒꯤ ꯃꯥꯏ ꯄꯥꯛꯈꯤꯕ ꯉꯥꯛꯇꯅꯤ ꯍꯣꯏ ꯑꯗꯣ ꯑꯇꯩ ꯑꯇꯩꯁꯨ ꯍꯟꯗꯛꯀꯤ ꯑꯣꯏꯅ ꯗ ꯂꯥꯛꯑꯝꯃꯦ ꯗꯥꯛꯇꯔ ꯑꯀꯦ ꯔꯟꯖꯟ ꯂꯥꯛꯑꯝꯃꯦ ꯍꯣꯏ ꯀꯣ ꯑꯗꯒꯤ ꯑꯇꯣꯞꯄ ꯄꯥꯔꯇꯤ ꯃꯥꯒꯤ ꯃꯤꯑꯣꯏ ꯈꯔꯁꯨ ꯅꯔꯒꯤ ꯑꯗꯒꯤ ꯑꯀꯦ ꯑꯅꯟꯒꯤ ꯍꯣꯏ ꯑꯩꯈꯣꯏ ꯌꯥꯎꯔꯝꯃꯦꯀꯣ ꯁꯨꯃꯥꯏꯅ ꯏꯂꯦꯛꯁꯟꯒꯤ ꯃꯇꯝꯗꯗꯤ ꯑꯁꯨꯛꯀꯤ ꯃꯇꯤꯛ ꯈꯔ ꯍꯦꯟꯅ ꯂꯥꯛꯏ ꯍꯣꯏ ꯑꯗꯨꯒ ꯁꯤꯅ MP ꯏꯂꯦꯛꯁꯟ ꯑꯣꯏꯈꯤꯕꯒꯤ ꯈꯤꯇꯪꯗꯤ ꯀꯩꯅꯣ ꯇꯧꯕꯩ ꯋꯥꯅꯤ ꯑꯗꯨꯒ ꯍꯣꯏ ꯑꯩꯈꯣꯏꯒꯤ ꯑꯦꯁꯦꯝꯕ꯭ꯂꯤꯒꯤ ꯏꯂꯦꯛꯁꯟꯒꯤ ꯃꯇꯝꯗꯗꯤ ꯅꯠꯇ꯭ꯔꯒ ꯄꯟꯆꯥꯌꯠꯀꯤ ꯃꯇꯝꯗꯗꯤ ꯃꯁꯤ ꯑꯗꯨꯝ ꯃꯤ ꯆꯤꯡꯅ ꯆꯥꯏꯅ ꯉꯝꯕꯒꯤ ꯀꯦꯟꯗꯤꯗꯦꯠꯁꯤꯡ ꯑꯗꯨꯝ ꯂꯣꯏ ꯂꯥꯛꯏ ꯍꯣꯏ ꯑꯗꯨꯒ ꯊꯧꯅꯤꯖꯩ ꯍꯣꯏ ꯌꯥꯝ ꯅꯨꯡꯉꯥꯏꯖꯩ ꯑꯣꯖꯥ ꯑꯣꯖꯥ ꯏꯕꯨꯙꯧ ꯃꯥꯔꯖꯤꯡꯒꯤ ꯃꯇꯥꯡꯗ ꯑꯩꯈꯣꯏ ꯃꯔꯤꯛ ꯆꯨꯝꯕꯀꯣ ꯄꯥꯎꯗꯝ ꯄꯤꯕꯤꯕꯒꯤꯗꯃꯛꯇ ꯑꯣꯖꯥ ꯊꯥꯒꯠꯆꯔꯤ ꯑꯣꯖꯥ ꯌꯥꯏꯐꯃꯤꯟꯅꯔꯁꯤ ꯀꯌꯥꯅ ꯁꯤꯡꯎ ꯈꯣꯏꯌꯨꯝꯅꯗꯤ ꯇꯤꯟꯗꯥꯏ ꯂꯩꯇꯥꯏ ꯕꯤꯔꯝꯀꯨ ꯀꯨꯝꯖꯥ ꯁꯤꯔꯤ ꯁꯤꯡꯎ ꯉꯥꯡꯂꯧ ꯈꯥꯗ ꯄꯨꯅꯦꯝꯖꯔꯝꯃꯤ ꯍꯥꯏ ꯄꯥꯏꯕꯣ ꯊꯃꯥꯏ ꯃꯥꯔ ꯍꯟꯕꯒ ꯅꯤꯡꯊꯧ ꯁꯤꯡꯎꯕꯨ ꯈꯨꯌꯨꯝꯂꯛꯇꯒꯤ ꯑꯊꯣꯏꯕ ꯏꯄꯥꯏꯕꯣ ꯉꯥꯡꯂꯧ ꯈꯥꯗ ꯍꯩꯔꯥꯡ ꯂꯩꯔꯥꯡ ꯇꯝꯗꯅ ꯄꯨꯅꯦꯝ ꯑꯅ ꯁꯤꯡꯎ ꯈꯣꯏꯌꯨꯝꯅꯗꯤ ꯑꯊꯣꯏꯕ ngasi korung nungin dahana pai namu kaya na sari mangmuktabu tamduna thawni pari sitpa hairang lerang tanjab pai ꯃꯌꯥꯝ ꯏꯕꯨꯙꯧ ꯃꯥꯔꯖꯤꯡꯒꯤ ꯈꯨꯕꯝꯗ ꯂꯥꯛꯄ ꯃꯇꯝꯗ ꯑꯩꯈꯣꯏꯒꯤ ꯏꯃꯥ ꯇꯔꯦꯠꯀꯤ ꯄꯣꯊꯥꯐꯝ ꯑꯃꯗꯤ ꯆꯩꯁꯨ ꯍꯥꯏꯕ ꯑꯩꯈꯣꯏꯒꯤ ꯎꯖꯥꯎ ꯑꯃ ꯂꯩ ꯃꯁꯤꯒꯤ ꯃꯐꯝꯁꯦ ꯑꯩꯈꯣꯏꯒꯤ ꯏꯕꯨꯙꯧ ꯃꯥꯔꯖꯤꯡꯒꯤ ꯈꯨꯕꯝꯗꯨꯗꯒꯤ 50 ꯃꯤꯇꯔꯒꯨꯝꯕ ꯀꯥꯔꯛꯑꯒ ꯃꯊꯛꯇ ꯂꯩꯕ ꯍꯥꯏꯇꯥꯔꯦꯀꯣ ꯑꯗꯣ ꯃꯁꯤ ꯃꯥꯔꯖꯤꯡꯒꯤ ꯈꯨꯕꯝꯗ ꯂꯥꯛꯄꯤꯗꯦꯕ ꯑꯩꯈꯣꯏꯒꯤ ꯁꯂꯥꯏꯆꯥꯁꯤꯡꯅ ꯃꯐꯝ ꯑꯁꯤꯗ ꯁꯨꯡꯁꯣꯏ ꯁꯣꯏꯗꯅ ꯂꯥꯛꯄꯤꯌꯣ ꯑꯩꯈꯣꯏꯒꯤ ꯍꯥꯏꯔꯤꯕ ꯏꯃꯥ ꯇꯔꯦꯠꯀꯤ ꯑꯃꯗꯤ ꯆꯩꯁꯨ ꯍꯥꯏꯔꯤꯁꯤ ꯑꯩꯈꯣꯏꯒꯤ ꯏꯃꯥ ꯇꯔꯦꯠꯁꯤꯅ ꯀꯩꯗꯣꯡꯕ ꯍꯥꯏꯔꯤꯕ ꯎꯖꯥꯎꯗꯨꯅꯤ ꯑꯩꯈꯣꯏ ꯃꯥꯡꯗ ꯍꯧꯖꯤꯛ ꯂꯩꯔꯤꯕꯁꯤꯅ ꯑꯗꯨꯒ ꯍꯥꯏꯔꯤꯕ ꯃꯁꯤ ꯏꯃꯥ ꯇꯔꯦꯠꯁꯤ ꯀꯃꯥꯏꯅ ꯇꯧꯒꯦꯗ ꯃꯁꯤ ꯏꯃꯥꯁꯤꯗ ꯑꯩꯈꯣꯏ ꯑꯋꯥ ꯑꯅꯥ ꯇꯥꯒꯗꯧꯔꯕ ꯃꯌꯥꯝ ꯑꯗꯨꯒ ꯇꯥꯔꯣꯏꯗꯕ ꯃꯌꯥꯝ ꯂꯥꯛꯑꯒ ꯍꯥꯏꯔꯤꯕ ꯏꯃꯥ ꯇꯔꯦꯠꯁꯤꯗꯩꯗ ꯂꯥꯛꯑꯒ
ꯑꯩꯈꯣꯏꯒꯤ ꯀꯔꯤ ꯍꯥꯏꯇꯥꯔꯦ ꯑꯆꯪꯕ ꯑꯩꯈꯣꯏꯒꯤ ꯉꯁꯥꯏ ꯑꯥꯗ ꯃꯈꯥꯗ ꯄꯟꯈꯤꯕ ꯑꯩꯈꯣꯏꯒꯤ ꯍꯩ ꯃꯅꯝ ꯅꯥꯏꯕ ꯑꯃꯗꯤ ꯂꯥꯡꯊ꯭ꯔꯩ ꯑꯗꯨꯒ ꯑꯩꯈꯣꯏ ꯂꯐꯣꯏ ꯂꯐꯥꯡ ꯀꯔꯤ ꯑꯩꯈꯣꯏꯅ ꯀꯠꯅꯤꯡꯕ ꯁꯤꯡ ꯀꯠꯂꯒ ꯁꯤꯗꯩ ꯈꯣꯏꯔꯝꯃꯒ ꯃꯗꯨꯗ ꯑꯋꯥ ꯑꯅꯥ ꯇꯥꯒꯗꯕ ꯃꯌꯥꯝꯗꯨ ꯀꯣꯛꯆꯒꯦ ꯈꯣꯠꯆꯒꯦ ꯍꯥꯏꯕꯅꯆꯤꯡꯕ ꯃꯌꯥꯝ ꯑꯃ ꯈꯣꯏꯔꯝꯃꯤ ꯑꯗꯒꯤ ꯑꯩꯈꯣꯏꯅ ꯑꯩꯈꯣꯏꯒꯤ ꯀꯔꯤ ꯍꯥꯏꯇꯥꯔꯦ ꯐꯠꯇꯕꯁꯤꯡ ꯑꯐꯕꯁꯤꯡ ꯄꯨꯝꯅꯃꯛꯀꯤꯁꯨ ꯍꯥꯏꯔꯤꯕ ꯖꯒꯥꯁꯤꯗꯩꯗ ꯈꯣꯏꯔꯝꯃꯤ ꯑꯗꯨꯒ ꯍꯧꯖꯤꯛ ꯃꯥꯡꯗ ꯏꯃꯥꯁꯤꯒꯤ ꯍꯦꯛ ꯃꯃꯥꯡꯗ ꯇꯥꯔꯤꯕ ꯑꯩꯈꯣꯏꯒꯤ ꯎꯄꯥꯝꯕꯤ ꯑꯃ ꯎꯔꯤꯕꯁꯤ ꯃꯁꯤ ꯉꯁꯤꯗꯒꯤꯅ ꯆꯍꯤ 10ꯒꯨꯝꯕꯒꯤ ꯃꯃꯥꯡꯗ ꯍꯥꯏꯔꯤꯕ ꯁꯤꯒꯤ ꯑꯩꯈꯣꯏꯒꯤ ꯏꯃꯥꯒꯤ ꯃꯥꯒꯤ ꯄꯣꯠꯁꯛꯁꯤꯗꯒꯤ ꯇꯦꯛꯑꯒ ꯇꯥꯔꯛꯈꯤ ꯑꯗꯨꯒꯤ ꯃꯇꯝꯗꯨꯗ ꯑꯩ ꯏꯁꯥꯃꯛꯁꯨ ꯁꯤꯗꯩꯗ ꯑꯩꯈꯣꯏ ꯂꯦꯛꯇꯅ ꯆꯥꯗꯅ ꯂꯩꯖꯈꯤ ꯑꯗ ꯍꯥꯏꯔꯤꯕ ꯇꯦꯛꯑꯒ ꯇꯥꯔꯛꯏꯕ ꯄꯣꯠꯁꯤ ꯑꯩꯈꯣꯏ ꯂꯩꯕꯥꯛꯇꯒꯤ ꯐꯨꯠ ꯑꯃ ꯃꯈꯥꯏ ꯐꯨꯠ ꯑꯃꯒꯤ ꯆꯥꯡꯁꯤꯗ ꯃꯥꯁꯤ ꯐꯦꯔꯦ ꯐꯦꯔꯦ ꯍꯥꯏꯗꯅ ꯂꯩꯔꯝꯃꯤ ꯑꯗꯨꯒ ꯍꯞꯇꯥꯃꯨꯛ ꯂꯩꯔꯀꯥꯟꯗꯗꯤ ꯃꯥꯁꯦ ꯑꯩꯈꯣꯏꯒꯤ ꯅꯣꯡꯒꯤ ꯀꯩꯅꯣ ꯃꯌꯥꯝꯁꯤꯅ ꯁꯨꯝ ꯄꯨꯊꯔꯒ ꯃꯥꯒꯤꯁꯦ ꯁꯨꯝ ꯄꯟꯗꯅ ꯁꯨꯝ ꯂꯩꯔꯒ ꯍꯞꯇꯥꯃꯨꯛꯇꯗꯤ ꯃꯥꯒꯤ ꯍꯥꯏꯔꯤꯕ ꯏꯃꯥꯒꯤ ꯄꯣꯠ ꯑꯁꯤꯗꯒꯤ ꯃꯔꯥ ꯇꯥꯔꯛꯇꯅ ꯇꯧꯕꯗꯒꯤꯗꯤ ꯍꯧꯖꯤꯛ ꯁꯤꯗ ꯃꯔꯥ ꯃꯌꯥꯝ ꯑꯃ ꯎꯔꯤꯁꯤꯗꯤ ꯑꯗꯣ ꯃꯁꯦ ꯑꯩꯈꯣꯏꯅ ꯃꯁꯤ ꯀꯔꯤꯅꯣ ꯃꯁꯤꯕꯨ ꯌꯥꯟꯊꯠꯂꯁꯤꯔ ꯀꯃꯥꯏꯅ ꯇꯧꯁꯤꯒꯦꯅ ꯈꯟꯅꯔꯀꯥꯟꯁꯤꯗ ꯑꯩꯈꯣꯏ ꯑꯉꯛꯄ ꯊꯧꯗꯣꯛ ꯍꯥꯏꯕ ꯇꯥꯔꯦ ꯆꯍꯤ 12ꯃꯨꯛꯇꯪ ꯁꯨꯔꯕ ꯅꯨꯄꯤ ꯃꯆꯥ ꯑꯃꯈꯛ ꯂꯥꯛꯑꯒ ꯃꯥꯅ ꯑꯩꯈꯣꯏꯒꯤ ꯃꯐꯝꯁꯤꯗ ꯌꯧꯔꯛꯄꯗ ꯁꯨꯃꯥꯏꯅ ꯇꯧꯗꯅ ꯏꯃꯥꯅ ꯑꯩꯕꯨ ꯁꯤꯗ ꯆꯠꯂꯨ ꯍꯥꯏꯅ ꯊꯥꯔꯛꯄꯅꯤ ꯍꯥꯏꯗꯅ ꯃꯥꯅ ꯇꯧꯔꯒ ꯍꯥꯏꯔꯤꯕ ꯄꯣꯠꯁꯛ ꯑꯁꯤ ꯏꯃꯥꯒꯤ ꯆꯩꯁꯨꯅꯤ ꯃꯁꯤ ꯌꯥꯟꯊꯠꯄꯤꯒꯅꯨ ꯅꯈꯣꯏꯅ ꯌꯥꯟꯊꯠꯂꯣꯏ ꯍꯥꯏꯅ ꯇꯧꯅꯔꯤꯕꯗꯣ ꯌꯥꯟꯊꯠꯀꯅꯨ ꯍꯥꯏꯅ ꯃꯥꯅꯁꯨ ꯍꯥꯏꯕꯤꯗꯅ ꯇꯧꯕꯗꯤ ꯐꯔꯦ ꯑꯗꯨꯗꯤ ꯃꯁꯤ ꯌꯥꯟꯗꯅ ꯊꯝꯃꯁꯤ ꯃꯌꯥꯝ ꯑꯩꯒꯤ ꯚꯤꯗꯤꯑꯣꯁꯦ ꯍꯧꯕꯗꯒꯤꯅ ꯂꯣꯏ ꯐꯥꯎꯕ ꯌꯦꯡꯕꯤꯕꯒꯤꯗꯃꯛꯇ ꯄꯨꯝꯅꯃꯛꯄꯨ ꯊꯥꯒꯠꯆꯔꯤ ꯍꯦꯟꯅ ꯑꯩꯈꯣꯏꯒꯤ ꯐꯖꯕ ꯄꯨꯊꯣꯛꯄ ꯉꯝꯖꯅꯕꯒꯤꯗꯃꯛꯇ ꯑꯩꯒꯤ ꯚꯤꯗꯤꯑꯣꯁꯤ ꯌꯦꯡꯕꯤꯕ ꯂꯣꯏꯔꯕ ꯃꯇꯨꯡꯗ ꯂꯥꯏꯛ ꯀꯃꯦꯟ ꯁꯤꯌꯔ ꯇꯧꯕꯤꯅ ꯄꯨꯝꯅꯃꯛꯀꯤ ꯃꯐꯝꯗ ꯅꯤꯡꯁꯤꯡꯖꯔꯤ ꯄꯨꯝꯅꯃꯛ ꯌꯥꯏꯐꯃꯤꯟꯅꯔꯤ